ꯊꯧꯖꯜ ꯈꯔ ꯆꯥ ꯇꯥꯔꯦ gari achouba thꯧꯕ ngамdaba gari achouba thꯧꯕꯁꯨ ꯄꯩꯁꯥ ꯌꯥꯝ ꯆꯪꯉꯝꯒꯅꯤ ꯕꯨꯛꯁꯤꯡ ꯇꯣꯏꯅ ꯁꯤꯜꯂꯝꯒꯅꯤ gari ꯇꯣꯏꯅ ꯌꯥꯔꯝꯃꯣꯏ ꯉꯁꯤꯗꯒꯤꯅ 2015 ꯑꯗꯨꯗꯒꯤ ꯑꯩꯒꯤ ꯏꯃꯥꯟꯅꯕ ꯈꯔ ꯂꯩꯌꯦꯅ ꯑꯩ ꯃꯣꯏꯔꯥꯡ ꯐ꯭ꯔꯦꯟꯁꯦ ꯑꯗꯨꯝ ꯆꯠꯂꯦ ꯑꯗꯨꯕꯨ ꯑꯁꯤꯐꯥꯎꯗ ꯂꯝꯕꯤ ꯑꯁꯤ ꯑꯗꯨꯛꯀꯤ ꯃꯇꯤꯛ ꯐꯠꯇꯦ ꯍꯧꯖꯤꯛꯐꯥꯎ ꯐꯠꯇꯦ ꯁꯦꯝꯕꯤꯅꯕ ꯂꯩꯇ꯭ꯔꯕ ꯃꯄꯤ ꯃꯄꯥ ꯂꯩꯇ꯭ꯔꯕ ꯂꯝꯗꯝ ꯑꯃꯒꯨꯝꯅ ꯉꯁꯤꯁꯨ ꯌꯥꯝꯅ ꯋꯥꯅ ꯍꯤꯡꯂꯤ ꯃꯣꯏꯔꯥꯡ ꯄꯨꯔꯦꯟ ꯏꯊꯝ ꯇꯨꯃꯨꯈꯣꯡ ꯑꯁꯣꯝꯒꯤ ꯄ꯭ꯔꯖꯥꯁꯤꯡꯅ ꯑꯗꯨꯒꯤ ꯃꯊꯛꯇ ꯍꯥꯏꯔꯤꯕ ꯂꯝꯕꯤ ꯑꯁꯤ ꯌꯥꯝꯅ ꯃꯔꯨꯑꯣꯏꯕ ꯃꯐꯧ ꯗꯥꯝ ꯍꯥꯏꯔ ꯈꯪꯅꯔꯤꯕ ꯃꯌꯥꯝꯅ ꯊꯧꯕꯥꯜ ꯗꯥꯝ ꯍꯥꯏꯔ ꯈꯪꯅꯔꯤꯕ ꯑꯗꯨꯒꯤ ꯂꯝꯕꯤꯗꯨꯁꯨ ꯇꯥꯗꯣꯔꯤꯕꯅꯤ ꯍꯥꯏꯔꯤꯕ ꯂꯝꯕꯤꯁꯦ ꯑꯗꯨꯛꯀꯤ ꯃꯇꯤꯛ ꯐꯤꯕꯝ ꯐꯠꯇꯦ ꯇꯥꯇꯥ ꯑꯃ ꯂꯥꯛꯄ ꯃꯇꯝꯗ ꯂꯝꯕꯤ ꯑꯁꯤ ꯌꯦꯡꯍꯩꯕꯒꯤ ꯐꯤꯕꯝꯗ ꯑꯣꯏꯗ꯭ꯔꯦ ꯃꯌꯥꯝ ꯃꯤꯠꯌꯦꯡ ꯇꯥꯕꯤꯌꯨ ꯆꯠꯂꯤꯕ ꯂꯝꯕꯤ ꯑꯁꯤ ꯇꯨ ꯃꯥꯡꯗ ꯍꯧꯖꯤꯛ ꯀꯥꯔ ꯑꯃ ꯊꯧꯔꯦ ꯑꯗꯣ ꯑꯁꯤꯅ ꯊꯣꯛꯂꯛꯄ ꯏꯐꯨꯟꯁꯦ ꯌꯦꯡꯉꯨ ꯃꯅꯤꯡꯗ ꯂꯥꯛꯄ ꯒꯥꯔꯤꯗꯩ ꯃꯄꯥꯡꯒꯜ ꯀꯜꯂꯦ ꯍꯥꯏꯔꯤꯕ ꯗꯤꯖꯜ ꯑꯣꯛꯇꯣ ꯗꯤꯖꯜꯒꯤ ꯀꯤꯡꯅꯦ ꯍꯥꯏꯕ ꯑꯣꯛꯇꯣ ꯒꯥꯔꯤ ꯑꯁꯤꯐꯥꯎꯗ ꯃꯃꯥꯡ ꯆꯀꯥ ꯑꯅꯤ ꯇꯦꯛꯄ ꯌꯥꯎꯈ꯭ꯔꯕꯅꯤ ꯃꯁꯤꯒꯤ ꯂꯝꯕꯤꯁꯦ ꯊꯧꯔꯛꯄꯗ ꯑꯩꯁꯨ ꯏꯃꯥꯟꯅꯕ ꯈꯔ ꯂꯩ ꯑꯗꯨꯝ ꯊꯧꯗꯣꯛ ꯋꯥꯊꯣꯛ ꯑꯗꯨꯝ ꯈꯔ ꯈꯔ ꯆꯠꯅꯩ ꯃꯣꯏꯔꯥꯡ ꯄꯨꯔꯦꯟ ꯇꯨꯃꯨꯈꯣꯡ ꯏꯝꯐꯥꯜ ꯇꯨ ꯃꯣꯏꯔꯥꯡ ꯄꯨꯔꯦꯟ ꯏꯊꯝ ꯃꯣꯏꯔꯥꯡ ꯄꯨꯔꯦꯟ ꯍꯥꯏꯔꯤꯕ ꯂꯝꯕꯤ ꯑꯁꯤ ꯑꯗꯨꯛꯀꯤ ꯃꯇꯤꯛ ꯐꯤꯕꯝ ꯆꯥꯗ꯭ꯔꯦ ꯌꯦꯡꯕꯤꯅꯕ ꯂꯩꯇ꯭ꯔꯕ ꯌꯦꯡꯁꯤꯟꯕꯤꯅꯕ ꯂꯩꯇ꯭ꯔꯕ ꯑꯃꯒꯨꯝꯅ ꯉꯁꯤꯁꯨ ꯋꯥꯅ ꯂꯦꯜꯂꯤ ꯒꯥꯔꯤ ꯑꯃ ꯆꯠꯈꯤꯕꯗ ꯍꯧꯍꯧꯔꯤꯕ ꯏꯐꯨꯟ ꯃꯌꯥꯝ ꯍꯥꯏꯔꯤꯕ ꯂꯝꯕꯤ ꯑꯁꯤ ꯑꯩꯈꯣꯏꯅ ꯀꯣꯂꯦꯖ ꯇꯝꯃꯤꯉꯩꯗꯒꯤ ꯏꯃꯥꯟꯅꯕ ꯍꯥꯏꯕꯗꯤ 11, 12 ꯀꯥꯔꯤꯉꯩꯗꯒꯤ ꯏꯃꯥꯟꯅꯕ ꯈꯔ ꯇꯤꯟꯅꯔꯛꯄꯅꯤ ꯑꯗꯨꯕꯨ ꯑꯗꯨꯝ ꯃꯇꯝꯗꯨꯗꯒꯤ ꯑꯗꯨꯝ ꯂꯥꯛꯄ ꯍꯧꯔꯦ ꯉꯁꯤꯗꯤ ꯆꯍꯤ 7, 9, 10ꯒꯤ ꯃꯌꯥ ꯁꯨꯔꯁꯤꯐꯥꯎꯗ ꯂꯝꯕꯤ ꯑꯁꯤ ꯍꯧꯖꯤꯛꯐꯥꯎ ꯁꯦꯝꯕꯤꯗꯦ ꯃꯥꯡꯗ ꯎꯔꯤꯕ ꯂꯝꯕꯤ ꯑꯁꯤ ꯆꯤꯡꯗ ꯀꯩꯗ ꯑꯁꯨꯛꯀꯤ ꯃꯇꯤꯛ ꯐꯤꯕꯝ ꯆꯥꯗ꯭ꯔꯦ ꯁꯦꯝꯕꯤꯅꯕ ꯂꯩꯇ꯭ꯔꯕ ꯂꯝꯗꯝ ꯑꯃꯒꯨꯝꯅ ꯑꯁꯨꯛꯀꯤ ꯃꯇꯤꯛ ꯋꯥꯅ ꯉꯁꯤꯁꯨ ꯈꯨꯟꯖꯥ ꯃꯌꯥꯝ ꯑꯃ ꯈꯥꯡꯉꯤ ꯍꯥꯏꯇꯥꯔꯦ ꯀꯔꯤ ꯃꯔꯝꯒꯤꯗꯃꯛꯇ ꯈꯥꯡꯉꯤꯕꯅꯣ ꯍꯥꯏꯕꯗꯤ ꯃꯄꯨ ꯄꯥꯟꯗ꯭ꯔꯕ ꯂꯝꯗꯝ ꯑꯃꯒꯨꯝꯅ ꯉꯁꯤꯁꯨ ꯋꯥꯅ ꯂꯩꯔꯤ ꯍꯥꯏꯕꯤꯅꯕꯁꯨ ꯂꯩꯇꯦ ꯇꯥꯕꯤꯅꯕꯁꯨ ꯂꯩꯇꯦ ꯃꯈꯣꯏꯒꯤꯗꯃꯛꯇ ꯀꯅꯥꯅ ꯂꯥꯛꯑꯒ ꯃꯈꯣꯏꯒꯤ ꯂꯝꯕꯤꯁꯤ ꯁꯦꯝꯕꯤꯒꯅꯤ ꯑꯁꯨꯛ ꯋꯥꯅ ꯍꯤꯡꯉꯤꯕ ꯄꯨꯟꯁꯤ ꯃꯍꯤꯡ ꯑꯁꯤꯕꯨ ꯉꯁꯤꯒꯤ ꯄꯥꯜꯂꯤꯕ ꯂꯩꯉꯥꯛ ꯑꯁꯤꯅ ꯃꯤꯠꯌꯦꯡ ꯆꯪꯕꯤꯗꯨꯅ ꯏꯝꯐꯥꯜ ꯇꯨ ꯏꯊꯝ ꯃꯣꯏꯔꯥꯡ ꯄꯨꯔꯦꯟ ꯍꯥꯏꯔꯤꯕ ꯂꯝꯕꯤ ꯑꯁꯤ ꯑꯃꯨꯛꯇꯪ ꯑꯊꯨꯕꯗ ꯁꯦꯝꯕꯤꯔꯒꯗꯤ ꯌꯥꯝꯅ ꯅꯨꯡꯉꯥꯏꯖꯒꯅꯤ